Ngasisu mahausa-gumna Sanalebak Story Collection na nungairaba phunga wari ama puduna lakjari. Wari asigi mamingna Mane Makuda Usitabimo. Wari asibu thabirakpana Nikas Takhel. Thaina mamangai matam amada khul amada leihau amadi thoiba kauba matai manau ama leirami. Makhoi anigi masanupa khoimu kauba amasu leirami. Matam khara leibaga khoimusu maga nungsinajbi ayingbiga punsi lei punsemduna anauba punsida khongdaba horami. Ayuki matamni leihau khara thengna hogolei. Matam sibu kayamu yamna thengkhraba janone. Puksisu karino sak lambana gorogara hangoi sadana khongdana leire. Aikhoigi imau ingsu ingdabiduna chaga amata londrabra khangde. Aibu sakse lambana loireda. Imau nupi ingdabasida hek zadu pusilau hairake. Hai maua ayingbiya karino khumlakribasina. Ngahan makhaidi amuktang kaubada phat hekta lakpani. Masigi mausi ngasi ngarang si kainoma itau tauri. Khonjel kanriba phauba yadabani. Hekta khonsi khara kan amuk hekauge. Hai ayingbiya hai maua masibo siraba zatlan he. Aibo asukam kana kauba sibo khumde haibanida. Masi thoga lan tawgeda masi. Asi haiduna lehau mapanda thole. Aduga ayingbi kagi thong adawai da leptuna hingsabi amagi sapta lauduna. Hai mau ayingbiya hai asabi nangbo sirabran hai. Hai tholaula asuk fataba mausibu karino khangden he. Hai nang tholaktribo yum se mai tharau hai bro. Ayingbi adu moi ki kadagi thong adu sauna hangdorakpa aduda leihau madi thongi manakta leibana ayingbi na hangdorakliba thong aduna thengduna leihau adu tusili. Oima ningkongalo ina kaire hoima naza sire ayoyo hai yengduna leitrasu singkhalo launi nangbo hoi ima chingkhatke mina wa ama haijingai thabak amata tawba haidaba sibu kari maungno khangdeba ayoima nabana buloire ima yamna narabo hai karino nabagi natro sinsida ayo haina laurise nanado tadro aidi toksinaba malure kon kana ngang basida nang siyamna phararoiba ha yamna pharidaba mauneba nang mane mai bu hekta hakki tawi haibanida kaino de ima na huran bisadana migi thongmanax da leiramnaga aingonda daina biri sibu karino ima na thongadai da leiramne di kana na khangjabano ho yare ado karigino nang ne imung mangon su loisinde cha phangi londe karino banang na tawrise. Ho aisu isa singam da bagi tawdraba ima su adai du da law khongdai sorokpudine koklusin bayadro kariya nangbo na sangam driba ngang badana marol ama hekta migi sibagi kapagi maongda ngangaga karidano nang nari sibo kaino ima nabadi kokta nabani aduga ngang basidi jinnani kaino aduna ima kari sumari leina de haizariba ho yare nanga ngangna de sorokpudine ai ko umangda chatuna ne kaigi mamaido nanbi sanaruba ne saruk jam hena phakre ado hojikti naba pharaba natro aduna imung mangon gase loishilu su salu isa raga leire chalu kaino ima naba sibo khudak te hekta phaba yabro ai hojik ko kasi am ngauri aduna thabai khang loisin bado ai ngamdoi mandeba aduna ima oina ngasi gi diloisin biro namong ngahak potharuki geba asi haiduna ayingbi ado kada changkhirami changkhriba asi mina ngangbo sakpaga se tadeba ai masigi mausi ngangnabada isa se sadau thongdana siba tare ai se ma leibadagi chingan bi haibadu su olabani ai se masi handakti yamna toina nabrabunya samthi se hina kan soidrabani ma moi pa bunga mungla abadi cha loijibra hangakpa tare thabak singse amukta loisilokige. Ngaktang leibaga thoibaso ayuki nungsit charuba ado halaklami. Leihau mapuroiba halakpagi makhon tarabada makhuda cha ama paiduna mapanda thole. Hei ha moi pabong sa sida leirese. Thoibaso sa ado lauduna ani ahum tang chingi. Nasa nupadi thau chakibra. Chalamani kaino. Yumda leiba nangso
ꯅꯆꯥꯅꯨꯄꯥꯅ ꯊꯕꯛ ꯁꯨꯕ ꯆꯠꯂꯤ ꯆꯠꯇꯦ ꯍꯥꯏꯕꯁꯨ ꯈꯪꯗ꯭ꯔꯕꯅꯤꯅꯦ ꯅꯪ. ꯀꯔꯤꯅꯣꯗ, ꯃꯈꯣꯏꯅ ꯆꯠꯄ ꯈꯨꯗꯤꯡꯒꯤ ꯑꯩꯉꯣꯟꯗ ꯍꯥꯏꯔꯝꯕꯁꯨ ꯅꯠꯇꯦ. ꯍꯩ, ꯌꯥꯍꯧꯗꯨꯅ ꯉꯜꯂꯕꯗꯤ ꯈꯪꯒꯗꯕ. ꯑꯗꯨꯗꯤ ꯅꯠꯇꯦ. ꯅꯨꯡꯁꯥ ꯊꯣꯛꯂꯛꯇ꯭ꯔꯤ ꯐꯥꯎꯕ ꯇꯨꯝꯕ ꯅꯣꯏꯅ ꯀꯔꯤ ꯈꯪꯗꯣꯏꯕ? ꯃꯣꯏ ꯄꯥꯕꯨꯡ, ꯑꯇꯩ ꯍꯥꯏꯕꯗꯤ ꯑꯩꯁꯦ ꯋꯥꯈꯜꯁꯤꯗ ꯉꯝꯗꯣꯏ ꯑꯗꯨꯝ ꯃꯥꯜꯂꯤ. ꯑꯗꯨꯕꯨ ꯑꯌꯨꯛ ꯉꯟꯅ ꯍꯧꯒꯠꯂꯣ ꯍꯥꯏꯔꯛꯄꯁꯤꯗꯤ ꯑꯩ ꯁꯨꯡꯉꯝ ꯉꯝꯗꯣꯏ ꯃꯥꯟꯗꯦ. ꯑꯗꯨꯅ ꯇꯨꯝꯕꯒꯤ ꯃꯇꯥꯡꯁꯤꯗꯗꯤꯅꯦ ꯌꯦꯡꯁꯤꯟꯅꯔꯣꯏꯁꯤꯗ. ꯅꯪꯅ ꯐꯥꯎ ꯑꯌꯨꯛ ꯉꯟꯅ ꯍꯧꯒꯠꯄ ꯇꯜꯂꯒ ꯅꯃꯧꯗꯒ ꯌꯥꯍꯧ ꯉꯜꯂꯣꯅ ꯃꯅꯦꯝ ꯑꯃꯅꯤ ꯁꯥꯗꯅ ꯍꯥꯏꯔꯤꯕꯅꯦꯕ. ꯀꯩꯅꯣꯗ, ꯑꯩꯈꯣꯏꯁꯨ ꯃꯧ ꯑꯅꯧꯕꯤꯀꯥꯗꯣ ꯑꯣꯏꯔꯤ ꯃꯇꯝꯗꯗꯤ ꯅꯤꯡꯊꯝꯊꯥꯒꯤ ꯏꯪꯈ꯭ꯔꯕ ꯃꯇꯝꯗꯨꯗ ꯍꯧꯒꯠꯇꯨꯅ ꯏꯅꯦꯝ ꯏꯀꯨ ꯍꯧꯒꯠꯇ꯭ꯔꯤꯀꯥꯟꯗ ꯆꯥ ꯂꯣꯟꯗꯨꯅ ꯁꯦꯕꯥ ꯁꯤꯕꯤꯒ ꯇꯧꯔꯤꯕꯅꯤ. ꯍꯧꯖꯤꯛꯇꯕꯨ ꯑꯍꯟꯒ ꯑꯣꯏꯁꯤꯜꯂꯛꯄꯁꯤꯗ ꯇꯨꯝꯒꯦ ꯌꯥꯎꯅ ꯇꯨꯝꯂꯤꯕꯅꯤ. ꯀꯔꯤ ꯇꯧꯗꯣꯏꯅꯣ ꯈꯟꯗꯅ. ꯂꯩꯍꯥꯎ ꯏꯕꯦꯝꯃ, ꯂꯨꯍꯣꯡꯕ ꯅꯣꯡꯉꯥꯟꯕꯗ ꯅꯠꯇ꯭ꯔꯣ ꯑꯩꯈꯣꯏ ꯏꯃꯥꯅ ꯏꯁꯤꯡ ꯍꯩꯖꯤꯟꯕꯗꯨꯕꯣ? ꯑꯗꯨꯒ ꯌꯥꯍꯧꯒ ꯉꯟꯕꯤ ꯁꯥꯗꯅ ꯌꯦꯡꯅꯤꯡꯗꯦꯀꯣ ꯑꯩ. ꯀꯩꯅꯣ ꯃꯣꯏ ꯄꯥꯕꯨꯡ, ꯑꯗꯨꯛ ꯀꯟꯅ ꯉꯥꯡꯕꯤꯔꯤꯕꯗꯨꯕꯣ? ꯅꯃꯧꯅ ꯇꯥꯔꯒ ꯑꯩꯁꯦ ꯎꯁꯤꯠꯈꯤꯗꯕ ꯇꯥꯔꯦ ꯍꯥꯏꯕꯅꯤꯗ. ꯑꯩꯅ ꯁꯣꯟꯗ ꯏꯃꯧꯒꯤ ꯃꯥꯡꯁꯤꯗ ꯒ꯭ꯌꯥꯟ ꯇꯥꯕ ꯁꯥꯔꯤꯕꯁꯦ ꯃꯣꯏ ꯄꯥꯕꯨꯡꯕꯨ ꯈꯪꯕꯤꯗ꯭ꯔꯕ꯭ꯔꯕ? ꯈꯪꯉꯤꯗ. ꯑꯗꯣ ꯅꯈꯣꯏꯁꯤꯕꯨ ꯑꯌꯨꯛꯀꯤ ꯅꯨꯡꯁꯤꯠ ꯑꯁꯦꯡꯕ ꯆꯥꯕꯒꯤ ꯅꯨꯡꯉꯥꯏꯕꯒꯗꯣ ꯈꯪꯉꯔꯣꯏꯕ ꯍꯥ? ꯄꯨꯡꯒꯩ ꯇꯨꯝꯂꯕꯅꯤꯅ, ꯆꯥꯛ ꯐꯪꯉꯤ ꯕꯣꯔꯥ ꯆꯥꯔꯕꯅꯤꯅ ꯅꯁꯥꯗꯨꯁꯨ ꯑꯣꯛ ꯃꯤꯔꯣꯟꯕꯤ ꯃꯥꯜꯂꯛꯑꯦꯕ, ꯅꯠꯇ꯭ꯔꯥ? ꯍꯣ ꯏꯕꯨꯡꯉꯣ, ꯅꯪꯗꯧꯅ ꯋꯥꯆꯦꯠꯇ ꯃꯤꯍꯨꯟ ꯍꯨꯜꯂꯒ ꯂꯩꯒꯗꯕꯒꯤ ꯁꯔꯨꯛꯄꯨꯗꯤꯅꯦ ꯑꯣꯛ ꯑꯗꯨꯝ ꯃꯥꯟꯖꯔꯒꯦ. ꯃꯣꯏ ꯄꯥꯕꯨꯡꯕꯨ ꯀꯅꯥꯅ ꯎꯁꯤꯠꯄꯤꯗꯧꯔꯤꯕꯅꯣ ꯐꯤꯕꯝꯗꯨꯗꯕꯣ? ꯍꯩ, ꯌꯥꯔꯦ. ꯅꯈꯣꯏ ꯅꯨꯄꯤꯒꯤ ꯃꯆꯤꯟꯁꯤꯗꯤ ꯑꯣꯟꯊꯣꯛꯅꯁꯨ ꯀꯟꯈ꯭ꯔꯦ. ꯀꯜꯂꯤ ꯍꯥꯏꯔꯤꯕ ꯎꯖꯥꯎꯒꯁꯦ ꯅꯈꯣꯏꯅ ꯉꯥꯡꯕꯗ ꯇꯦꯛꯀꯗꯕꯕꯨ ꯃꯥꯟꯁꯤꯜꯂꯦ. ꯑꯗꯣ ꯅꯪꯅ ꯆꯥꯒ ꯄꯨꯊꯣꯔꯛꯂꯤꯕꯁꯤꯅ ꯑꯩꯈꯣꯏꯒꯤ ꯂꯝꯍꯨꯏ ꯃꯥꯟꯕꯤꯌꯦ ꯏꯃꯧ ꯅꯨꯄꯤ ꯑꯃ ꯂꯩꯅꯦꯅ ꯇꯧꯔꯤꯗꯨꯅ ꯇꯨꯝꯕ ꯍꯧꯒꯠꯇ꯭ꯔꯤꯕ꯭ꯔꯥ? ꯃꯣꯏ ꯄꯥꯕꯨꯡ, ꯅꯪꯀꯣ ꯅꯁꯥꯒꯤ ꯐꯤꯕꯝꯗꯤ ꯌꯦꯡꯗꯅ ꯃꯤ ꯈꯨꯗꯤꯡꯒꯤ ꯁꯤꯠꯇ꯭ꯔ ꯄꯤꯕ꯭ꯔꯥ ꯍꯥꯏꯕꯕꯨꯅꯦ. ꯃꯤꯅ ꯉꯥꯡꯂꯛꯄꯗ ꯆꯣꯞꯄ ꯁꯣꯏꯗ꯭ꯔꯕꯅꯤ ꯅꯣꯡꯃꯗꯤ. ꯑꯩꯅ ꯆꯣꯞꯄ ꯅꯪꯕ ꯀꯥꯏꯗꯨꯗꯤ ꯂꯩꯍꯥꯎ ꯏꯕꯦꯝꯃ. ꯊꯣꯏꯕ ꯑꯩꯅ ꯍꯤꯡꯂꯤꯉꯩꯗꯗꯤ ꯑꯣꯏꯊꯣꯛꯇꯕꯅꯤꯀꯣ. ꯍꯣ, ꯌꯦꯡꯕꯤꯌꯨ. ꯂꯩꯍꯥꯎ ꯑꯩꯒꯤ ꯈꯌꯥꯠꯇ ꯇꯥꯕ ꯁꯣꯏꯗ꯭ꯔꯕꯅꯤ. ꯌꯦꯡꯕꯤꯌꯨ ꯃꯣꯏ ꯄꯥꯕꯨꯡꯕꯨꯗꯤ. ꯑꯗꯣ ꯅꯃꯧꯕꯨ ꯑꯌꯨꯛ ꯈꯨꯗꯤꯡꯒꯤ ꯅꯥꯕꯗꯨ ꯍꯧꯈ꯭ꯔꯕꯣ? ꯍꯣ, ꯍꯧꯈ꯭ꯔꯕ ꯃꯥꯜꯂꯦ. ꯃꯀꯣꯛ ꯆꯤꯛꯑꯦ ꯍꯥꯏꯅ ꯍꯥꯏꯔꯝꯕꯅꯤ. ꯃꯁꯤ ꯃꯧꯁꯤꯕꯨ ꯀꯔꯤꯅꯣ ꯑꯌꯨꯛ ꯈꯨꯗꯤꯡꯒꯤ ꯅꯥꯕꯁꯤꯕꯨ? ꯃꯁꯦ ꯇꯟꯕꯒꯤ ꯂꯩꯅꯥ ꯑꯃ ꯀꯟꯅ ꯆꯨꯁꯤꯟꯗꯨꯅ ꯂꯩꯔꯤ. ꯃꯁꯤ ꯑꯩꯅ ꯂꯥꯌꯦꯡꯗꯕ ꯌꯥꯔꯣꯏꯗꯧꯔꯤ. ꯅꯪ ꯃꯁꯨ ꯇꯨꯝꯕꯗꯣ ꯍꯧꯗꯣꯛꯂꯨꯆꯣ ꯑꯃꯨꯛꯀ. ꯆꯠꯂꯣ. ꯑꯩꯅ ꯁꯨꯝ ꯉꯥꯡꯕꯁꯤꯗ ꯎꯁꯤꯠꯇꯕ꯭ꯔꯕꯨꯅꯦ ꯅꯣꯏꯀꯣ? ꯆꯩ ꯆꯥꯕ ꯁꯣꯏꯗ꯭ꯔꯕꯅꯤ. ꯆꯠꯂꯣ, ꯑꯃꯨꯛꯇ ꯍꯧꯗꯣꯛꯂꯨꯆꯣ. ꯍꯣ, ꯍꯧꯗꯣꯛꯂꯕꯅꯦ. ꯃꯀꯣꯛ ꯌꯥꯝꯅ ꯆꯤꯛꯑꯦ, ꯀꯣꯏꯀꯧ ꯀꯧꯔꯛꯀꯅꯨ ꯍꯥꯏꯔꯝꯃꯒꯅꯦ ꯑꯃꯨꯛ ꯆꯪꯈ꯭ꯔꯤꯕꯅꯤ. ꯑꯩ ꯇꯜꯂꯦꯕ. ꯑꯩꯒ ꯃꯥꯏ ꯀꯌꯥ ꯆꯥꯟꯅꯗꯦꯕ ꯃꯁꯤꯒꯤ ꯃꯧꯁꯦ. ꯃꯆꯤꯟꯁꯤꯁꯨꯅꯦ ꯑꯣꯟꯊꯣꯛꯅ ꯌꯥꯝꯅ ꯀꯟꯈ꯭ꯔꯕꯖꯥꯠꯅꯤ. ꯅꯪꯁꯨ ꯌꯥꯝꯅ ꯀꯟꯈꯤꯗꯥꯏꯅꯦ. ꯃꯧꯁꯤꯅ ꯍꯦꯜꯂꯕ ꯑꯣꯏꯔꯦ. ꯃꯣꯏ ꯄꯥꯕꯨꯡ, ꯑꯩꯅ ꯀꯜꯂꯤꯁꯤꯗꯤ ꯈꯤꯇꯪꯗꯅꯦ. ꯏꯃꯧꯁꯤꯅꯒ ꯀꯜꯂꯤꯕ ꯆꯤꯟꯁꯤꯗꯤ ꯍꯥꯏꯗꯅ ꯀꯥꯟꯅꯗ꯭ರೆ. ꯆꯥꯛꯁꯤꯁꯨ ꯏꯃꯧꯅ ꯊꯣꯡꯕ ꯉꯥꯏꯔꯕꯗꯤ ꯀꯪꯗꯅ ꯁꯤꯕ ꯇꯥꯔꯦ. ꯑꯗꯨꯅ ꯆꯥꯛꯀꯁꯦ ꯑꯃꯨꯛꯇ ꯅꯅꯥꯏ ꯅꯨꯕꯤꯅꯦ ꯑꯃꯨꯛꯇ ꯊꯣꯡꯖꯔꯨꯈꯤꯒꯦ. ꯃꯣꯏ ꯄꯥꯕꯨꯡꯅ ꯏꯟꯖꯥꯡꯒꯁꯦ ꯈꯔ ꯁꯦꯝꯕꯤꯌꯨ ꯂꯥꯎ. ꯀꯔꯤ? ꯏꯟꯖꯥꯡ ꯁꯦꯝꯕꯤꯌꯨ ꯂꯥꯎꯕ? ꯍꯧꯖꯤꯛꯄꯨ ꯑꯅꯧꯕꯤ ꯁꯥꯗꯅ ꯑꯩꯕꯨ ꯏꯟꯖꯥꯡ ꯑꯃꯨꯛ ꯁꯦꯝꯕ ꯇꯥꯔꯤꯕꯅꯦ ꯇꯧꯔꯤꯁꯦ. ꯍꯣ, ꯌꯥꯔꯦ. ꯏꯔꯥꯡꯗꯣ ꯌꯥꯝꯅ ꯐꯔꯛꯀꯅꯣ. ꯈꯤꯠ ꯇꯥꯖꯅꯤꯡꯗ꯭ꯔꯦ. ꯉꯥꯡꯗꯅ ꯂꯩꯔꯅꯨ. ꯆꯥꯛꯈꯨꯝꯗ ꯆꯪꯕꯤꯔꯛꯑꯣ. ꯍꯣꯏ. ꯐꯤꯔꯣꯜꯁꯤ ꯍꯣꯡꯗꯣꯛꯂꯒ ꯆꯪꯉꯛꯑꯒꯦ. ꯅꯪ ꯃꯩꯗꯣ ꯊꯥꯒꯠꯂꯝꯃꯣ. ꯑꯁꯨꯝꯅ ꯅꯨꯃꯤꯠ ꯑꯗꯨꯁꯨ ꯑꯗꯨꯃꯛ ꯍꯧꯈꯤꯔꯝꯃꯤ. ꯑꯌꯦꯡꯕꯤꯁꯤ ꯈꯔꯁꯨ ꯇꯟꯖꯩ. ꯃꯍꯥꯛꯅ ꯈ꯭ꯋꯥꯏꯗꯒꯤ ꯍꯦꯟꯅ ꯇꯜꯂꯤꯕꯁꯤ ꯑꯌꯨꯛ ꯉꯟꯅ ꯍꯧꯒꯠꯄ ꯑꯁꯤꯅꯤ. ꯃꯍꯥꯛꯅ ꯑꯌꯨꯛ ꯈꯨꯗꯤꯡꯒꯤ ꯅꯥꯁꯤꯟꯅꯗꯨꯅ ꯑꯌꯨꯛꯀꯤ ꯊꯕꯛ ꯏꯪꯈꯥꯡ ꯄꯨꯝꯅꯃꯛ ꯃꯅꯦꯝ ꯂꯩꯍꯥꯎꯅ ꯑꯗꯨꯝ ꯇꯧꯔꯝꯃꯤ. ꯃꯅꯦꯝ ꯑꯣꯏꯕꯤ ꯑꯗꯨꯅꯁꯨ ꯐꯅ ꯉꯥꯡꯁꯛꯄꯅꯤ. ꯑꯗꯨꯕꯨ ꯂꯧꯒꯗꯕ ꯃꯥꯅ ꯂꯧꯗ꯭ꯔꯕꯗ ꯋꯥꯗꯨꯅ ꯇꯣꯛꯏ. ꯃꯀꯨ ꯏꯕꯨꯡꯉꯣꯁꯨ ꯃꯃꯧꯗꯨꯗ ꯐꯖꯕ ꯋꯥꯍꯩꯅ ꯉꯥꯡꯁꯩ. ꯑꯗꯨꯕꯨ ꯉꯥꯛꯇꯪꯗꯤ ꯚꯥꯞ ꯇꯥꯕ ꯁꯥꯗꯨꯅ ꯍꯣꯏ ꯍꯥꯏꯗꯨꯅ ꯏꯪ ꯇꯞꯆꯕꯤ ꯑꯃꯨꯛ ꯁꯥꯏ. ꯅꯣꯡꯉꯥꯜꯂꯒ ꯃꯥꯒꯤ ꯍꯧꯅꯕꯤ ꯑꯗꯨ ꯍꯦꯛꯇ ꯑꯃꯨꯛ ꯇꯧꯔꯛꯏ. ꯅꯣꯡꯃꯁꯨ ꯑꯌꯨꯛ ꯑꯗꯨꯗ ꯊꯣꯛꯏꯕ ꯑꯗꯨ ꯃꯄꯥꯟꯗꯒꯤ ꯃꯃꯧ ꯅꯨꯄꯤꯕꯨ ꯀꯧꯔꯛꯏ. ꯍꯩ ꯏꯃꯧ ꯏꯕꯦꯝꯃ, ꯑꯌꯤꯡꯕꯤ, ꯅꯪ ꯃꯄꯥꯟꯗ ꯑꯝꯇ ꯊꯣꯛꯂꯛꯎ ꯍꯩ. ꯁꯣꯏꯗ꯭ꯔꯦ. ꯑꯗꯨꯒꯤ ꯈꯨꯀꯧꯗꯨꯅ ꯊꯣꯛꯂꯛꯑꯅꯤ ꯌꯥꯝꯅ. ꯅꯃꯧ ꯅꯨꯄꯤ ꯁꯍꯦꯟꯕꯤ ꯑꯗꯨꯅ ꯌꯥꯝꯅ ꯊꯣꯛꯂꯛꯑꯅꯤ. ꯃꯣꯏ ꯄꯥꯕꯨꯡꯅ ꯇꯧꯔꯤꯗꯨꯗꯤ ꯁꯥꯃꯨ ꯃꯊꯨꯟꯗ ꯄꯦꯅꯥ ꯈꯣꯡꯕꯒ ꯆꯞ ꯃꯥꯟꯅꯔꯦ. ꯍꯣ, ꯑꯗꯨꯗꯤ ꯑꯩꯈꯣꯏꯒꯤ ꯈꯣꯟ ꯀꯟꯕꯤ ꯏꯕꯦꯝꯃ, ꯅꯪ ꯑꯃꯨꯛꯇ ꯀꯧꯗꯅ. ꯍꯣꯏ, ꯑꯩ ꯀꯧꯖꯒꯦ.
ꯁꯤ ꯃꯇꯥꯡꯁꯤꯗꯗꯤꯅꯦ ꯅꯣꯏꯒꯤ ꯍꯛꯆꯥꯡ ꯁꯥꯖꯦꯜ ꯇꯧꯕꯒꯤ ꯑꯀꯟꯕꯗꯣ ꯁꯤꯗꯗꯤ ꯆꯟꯅꯔꯣꯏ ꯑꯁꯤ ꯍꯥꯏꯗꯨꯅ ꯃꯈꯣꯟꯗꯨ ꯍꯦꯛꯇ ꯀꯟꯅ ꯂꯩꯍꯥꯎꯅ ꯃꯃꯧ ꯅꯨꯄꯤ ꯑꯌꯤꯡꯕꯤꯕꯨ ꯀꯧꯔꯛꯏ ꯍꯩ ꯑꯌꯤꯡꯕꯤ ꯃꯧ ꯑꯌꯤꯡꯕꯤ ꯍꯩ ꯑꯁꯥꯕꯤ ꯅꯪꯕꯨ ꯅꯨꯃꯤꯠ ꯆꯨꯞꯄ ꯑꯃ ꯇꯨꯝꯂꯒꯦ ꯍꯥꯏꯕ꯭ꯔꯣ ꯑꯁ ꯃꯃꯥ ꯅꯪꯒꯤ ꯈꯣꯟꯁꯤꯗꯤ ꯅꯥꯒꯁꯦ ꯂꯣꯏꯅ ꯄꯪꯒꯗꯧꯔꯦꯍꯦ ꯑꯩ ꯁꯤꯐꯧꯇꯅꯦ ꯊꯣꯛꯂꯛꯈꯤꯔꯣꯏ ꯅꯪꯒꯤ ꯅꯃꯧ ꯅꯨꯄꯤ ꯐꯖꯕꯤꯁꯦ ꯑꯁꯥꯝ ꯀꯟꯅ ꯀꯧꯕꯁꯦ ꯈꯨꯝꯗ꯭ꯔꯤꯕꯁꯦ ꯎꯗ꯭ꯔꯥ ꯃꯁꯦ ꯃꯅꯥ ꯑꯁꯦ ꯇꯥꯅ ꯇꯥꯅ ꯈꯨꯝꯗꯕ꯭ꯔꯕꯨꯅꯦ ꯃꯅꯥ ꯑꯁꯤꯁꯨ ꯄꯪꯕ ꯁꯣꯏꯗ꯭ꯔꯕꯅꯤ ꯀꯌꯥꯗꯤ ꯌꯦꯠꯈ꯭ꯔꯕ ꯍꯅꯨꯕ ꯍꯅꯨꯕꯤꯅꯣ ꯌꯦꯡꯉꯣꯕ ꯃꯤꯅ ꯉꯥꯛꯇꯪ ꯇꯨꯝꯕꯁꯤꯗ ꯑꯩꯅ ꯉꯍꯥꯟ ꯃꯈꯩ ꯆꯤꯟꯁꯦ ꯈꯨꯝꯃꯒꯁꯨ ꯇꯞꯅ ꯇꯞꯅ ꯑꯗꯨꯝ ꯈꯨꯝꯕꯅꯤ ꯉꯁꯤꯗꯤ ꯈꯪꯅꯦꯕ ꯑꯁꯤ ꯍꯥꯏꯗꯨꯅ ꯑꯌꯤꯡꯕꯤ ꯑꯗꯨ ꯊꯣꯡꯗꯣ ꯍꯥꯡꯗꯣꯔꯛꯏ ꯑꯗꯨꯒ ꯃꯆꯤꯟ ꯑꯗꯨꯅ ꯂꯦꯞꯇꯕꯤꯗ ꯉꯥꯡꯊꯔꯛꯏ ꯀꯩꯅꯣ ꯉꯁꯥꯏꯗꯒꯤ ꯏꯃꯥꯒ ꯄꯥꯕꯒꯅ ꯉꯥꯡꯕꯤꯔꯤꯕ ꯃꯌꯥꯝꯁꯤꯕꯣ ꯇꯨꯝꯕ ꯐꯥꯎꯕꯇꯪꯗꯤꯅꯦ ꯌꯦꯡꯁꯤꯟꯅꯗ꯭ꯔꯗꯤ ꯐꯒꯗꯕ ꯈꯪꯕꯨ ꯈꯪꯉꯤꯅꯦ ꯃꯃꯥ ꯑꯩꯗꯤ ꯅꯃꯧꯒꯤ ꯀ꯭ꯋꯥꯛꯇꯒꯤ ꯍꯧꯔꯕ ꯈꯣꯟꯖꯦꯜꯁꯤꯗ ꯈꯪꯉꯨꯔꯦꯗꯅ ꯁꯣꯔꯒ ꯍꯣꯟꯗꯦꯅꯦꯍꯦ ꯅꯃꯧ ꯑꯁꯤꯅ ꯋꯥ ꯉꯥꯡꯉꯤꯅꯦꯅ ꯇꯧꯔꯤꯁꯦ ꯀꯔꯤꯅꯣ ꯄꯥꯕ ꯏꯃꯥꯗ ꯇꯨꯃꯤꯟꯅ ꯍꯥꯏꯔꯤꯗꯣ ꯑꯐꯕ ꯋꯥꯗꯤ ꯈꯛ ꯑꯣꯏꯔꯝꯃꯣꯏꯅꯦ ꯏꯃꯧ ꯏꯕꯦꯝꯃ ꯅꯪꯒꯤ ꯃꯤꯡꯁꯦ ꯑꯌꯤꯡꯕꯤ ꯍꯥꯏꯕꯅꯤꯀꯣ ꯍꯣ ꯃꯥꯅꯦ ꯑꯩꯒꯤ ꯃꯤꯡꯁꯦ ꯏꯃꯥꯒ ꯄꯥꯕꯒꯅ ꯏꯪ ꯇꯞꯄꯤ ꯍꯥꯏꯗꯨꯅ ꯑꯌꯤꯡꯕꯤ ꯍꯥꯏꯅ ꯅꯨꯡꯁꯤꯅ ꯊꯣꯟꯕꯤꯕ ꯃꯤꯡꯅꯤ ꯏꯃꯥꯅ ꯅꯍꯧꯅꯅ ꯍꯪꯂꯛꯏꯁꯤꯅ ꯀꯩꯗꯧꯔꯒꯦ ꯏꯕꯦꯝꯃ ꯅꯪꯁꯤꯕꯨ ꯀꯔꯝꯕ ꯖꯒꯥꯗ ꯏꯪꯗꯅꯅꯣꯅꯦ ꯅꯃꯥ ꯅꯄꯥꯅ ꯑꯌꯤꯡꯕꯤ ꯍꯥꯏꯅ ꯀꯧꯔꯤꯕ ꯑꯁꯤꯕꯣ ꯑꯩꯗꯤ ꯏꯃꯧꯁꯦ ꯏꯁꯤꯡ ꯕꯣꯔꯣꯡ ꯕꯣꯔꯣꯡ ꯂꯥꯎꯅ ꯁꯧꯕ ꯂꯥꯏꯖ ꯏꯁꯤꯡꯒꯨꯝꯅ ꯎꯏꯗ ꯀꯗꯥꯏꯗꯅꯣꯅꯦ ꯅꯪꯅ ꯏꯪꯉꯤꯁꯤꯕꯣ ꯏꯃꯥꯗꯤ ꯎꯗꯦꯗ ꯏꯃꯥ ꯈꯟꯅꯕ ꯌꯥꯝꯅ ꯍꯧꯅꯒꯨꯝꯁꯤꯗ ꯈꯟꯅꯕ ꯍꯧꯕꯒꯤ ꯋꯥ ꯅꯠꯇꯦꯅꯦ ꯏꯃꯧ ꯏꯕꯦꯝꯃ ꯅꯪꯕꯣ ꯅꯪꯒꯤ ꯃꯤꯡꯁꯦ ꯈꯔ ꯆꯥꯟꯅꯕ ꯋꯥꯠꯂꯤ ꯑꯗꯨꯅ ꯏꯃꯥꯅ ꯏꯃꯧꯒꯤ ꯐꯖꯕ ꯃꯤꯡ ꯑꯃ ꯊꯣꯟꯕꯤꯔꯒꯦ ꯉꯁꯤꯗꯒꯤ ꯀꯔꯤ ꯃꯤꯡꯅꯣ ꯏꯃꯥ ꯍꯣ ꯅꯪꯒꯤ ꯃꯤꯡꯂꯣ ꯏꯃꯥꯅꯁꯨ ꯑꯃꯨꯛ ꯑꯃꯨꯛ ꯀꯧꯕ ꯑꯁꯥꯕꯤ ꯍꯥꯏꯕꯗꯣ ꯑꯗꯨꯅꯤ ꯅꯪꯒꯤ ꯃꯤꯡꯗꯤꯅꯦ ꯑꯗꯨꯅ ꯆꯥꯅꯩꯀꯣ ꯆꯥꯟꯅꯗ꯭ꯔꯅꯦ ꯃꯣꯏ ꯄꯥꯕꯨꯡꯉꯥ ꯆꯥꯅꯩ ꯆꯥꯅꯩ ꯀꯥꯏꯅ ꯄꯥꯕꯒꯤꯁꯤꯕꯨ ꯏꯃꯥꯒꯤ ꯃꯤꯆꯪ ꯆꯪꯂꯤꯕ ꯍꯥꯏꯕꯗꯨꯔꯣ ꯑꯩꯁꯨ ꯑꯩꯈꯣꯏ ꯅꯨꯄꯥ ꯂꯥꯛꯑꯒ ꯃꯤꯆꯪ ꯆꯪꯍꯟꯒꯦꯕ ꯏꯃꯥ ꯅꯪꯒꯤ ꯃꯤꯡꯁꯨ ꯅꯃꯧ ꯑꯩꯅ ꯊꯣꯟꯕ ꯇꯥꯔꯦꯗꯅ 이마기 밍시수 콜카레 약번이나 이마기나 꽉 따래 아두디 구수수 하이페페만 해봐 나 코에닌 톡방왕나 허로고 아이디 이따 이보던 회대 짤리고 아시 하이드나 토이바도 통갈롬다 토키라미 까리야 아이부 꽉 가이나 하이먹신 간비야 잉수 답답이 낭나 아잉미 까우바도다 짜나데나 하이비바니냐 이마수 짜나다바기네 나마와이나 하이비리세 파자크라바 사나마수다 농시바 레이난나 땅자두나 하우리바 레하우부 꽉만비 남티비 이마가 까람나 짜나리노 아이부 꽉만비 남티비 까이나 하이네 하이게 낭수 아두디 하이 찐간비 이룰루니 캉다비 하이 세그락 만남 남비 아이부 세그락 만남 남비 까이나 하이네 하이게 아두디 이마기수 허 용삭 티남 남비 이룰루다나 하이비 다이비 허 세그락 만남 남도 샤룩부디네 용삭 티남 오이나 남자라게 아이코이수네 용삭 티남 남도 샤룩 세그락 만남 남자라게 어통나수 남티크레 이몽다네 아묵다 투나 상하우라게 남티바나 만남세 스월가 푼다나 시바타레 아시 하이드나 아잉비 아도 펫 라우드나 마기 가다 짱키라미 하이 사모나비야 헤이 남티비 짱키노 톨라울라운 헤이 호 아이코이 감자드레 톨라아로예 만남나 레가이 빨라리도 카라 파진비요 아이코이 스월가 헌바 감자드레 스월도 헌바 감자바디 시라바디 오토나 파카니다 나밋 아시기 나미당다니 아잉비나 마포레바 코이무다 동안 짜나부 와폼 kaya ama hairami moitaso ai karinomta haige hayo kaino aikhoi ani tongana charasiba aduna karige aduga madugi wafamdo ai yabasu ngamoi haina hayoge kari tawbagi yari dorino nupi wasa amuk haibada gyan tanasi karigino nangna aduk tongan saba pamluriba duna mau ani sudana yengthina gani haibsu nate imaga pawaga gi masase ai khaktani aduna tongan chabagi wafamda aingonda amhana palakano ai tumage thabak chalubagi yamna wai sase nangi tumbada nangni khangaba ngai ko tumaga amta yakhiroi wase lekhai tajibu nupe chai yamna ni gano khangaba nangi lebum thokodo leyo
Nang muk nungai ba lekai sida bu kana leke. Setning chaning ba apam da set chaduna leiba. Masida kari pendrage nangna tongan chaning ise. Nang di aise nungai na leiri khali boira. Yum sida nangi namaga na pasigana ngangi sidi nang di yumda laita na khangamoi ba. Imaga pa ba na nangonda kari tawrage. Ho ibungo nanga di khangdri ba. Na pa se nupi marai makit heli. Ima sida pa ba na higai wa kam sinduna. Aingonda khana ba holi se nang di khangamoi ba. Yare. Aine pa ba gi magul loina khangba jane. Nangi semjin sajin ba wada ai ta ningti. Ai to make. Wada makha tar kana. Nangna tongan chada biya de hairagana mamang sangoi sida khajinduna ne nathan thek charuko. Yari mapa lawai ba masaksi. Asi haiduna mahaksu machinda murum sonduna tumkhirami. Asumna haukhibana namit kharani su amuk haujingkhri. Aying bisu tanba sum henjilaklami. Manem lehausu mamogi mataw adu upa khudingi adumak nganglami. Lehau asi mau anau bigum pangkhak oirabani. Thawa ingkhang pumnamang mahangna adum tawrabani. Maku ibungo thoiba mahaksu mamong nupibu sauba sum hengatlami. Mamong nupigi usitabagi maong mataw wangang sangang aduda. Ngasi su aying bi adu khara thengna hogale tanja aduda maku ibungo thoiba su hanagum ayuki nungsit asengba adu charudana halai. As dawga matiya gadaba mande he masigi hanuba sa yahaurakpa gam thengnareba asina mungang ba horani. Ima oibema nangbu nasaga sengdobra sengdoklabadi nakugi sa amukta puthorau he kaidagi na da baba haugalakpada ngairi chinbau sengdrida kari chin sengdriba hojik phawba hari kari no bai gi imungse tawriba siwa ima oibema nangbu ngangba sakpasi khara laune nasado nungsana namit khudingi namsilaga haugalabadi nasado phararoi khara sungan haugatpadam aina nganglise nangbu nusidabagi nate phaningdana nganglibani masida nangna wara pulok thamba yade ko wahai asi haidana thoiba do imangda changkhirami is wahai dadi afaba makuga saradana paukta ka piri ba ingon sida mapukning sidana aibu krak yengsilaga aina khanglaroina khaliba male nungsidabana nangthil talakni ayingbi ado thongalda asum tholakpada gari lawba manam namlaklami aying bi adu mana tongada singkhatuna manam sina takpadi ngari lobagi manam ni haina takpani kaidagi oira janu ne manam sibo asi khanduna samlakpada laibi hoigi sumangda leisabi singna koina phamduna noktuna leiba adu aying bina urami maneba sidaneba ngari lobagi manam se yadeba makhoi gi se leisabi sing punsilaga singju sana de eramneba Jinse moro asaba ama chaningdana leiramini tandum chap chanare asi haiduna aying bi ado laibi bu kau duna changai laibi inama aying bi aikhoi inama di aikhoi ta sauga kaithelda posai khar leiruni na sakhibani oh adoyadi ai amuk chalage ko machinda asumna haijaraba suma pokningdadi asumna khalami as kaura abadi phanida aima kaurakti ngai khoi inama singju saki se yani da nakhoi dum sajaro inama saki se lawo hoi isen hoina pijaninga banina khare hek jarage nohai treba asi haiduna aying bisulai sabi seng adogi manakta phamduna mahakju singju saba ado yaurami haukreda morokasina satak haukre asi haiduna singju ado chak sabagi maongda sarami laisabi sing adudi aying bigi mataw adu dangakna makhoi masen yengna duna leinarami kaino italian bi inama aying bi khusaside singju ga se amukta phausa phangjadaba mandra adune haise singju sibu chaki taita hekta namsile haiba chandakai yam saba phangjadaba mandrengo singju se chaning di hairamine ba aduga mana oina loina sathokhreba thibong lawbi haisini laisabi sing noibo singju do khar yamna chaune chauna hupana mahaule bani ni he inama nanga dam sasilo aikhoi tapna dam charage ayeng bi ado tap makhai sathoga laisabi sing na khoi gi ngasigi singju se onthok na haukhre adudi inama su thaba khara lehawi adudi inama som chalage
ꯂꯣꯏꯁꯤꯟꯕꯗꯤ ꯅꯈꯣꯏ ꯃꯌꯥꯝꯅ ꯍꯧ ꯇꯧꯗꯅ ꯂꯣꯏꯁꯤꯟꯍꯧꯔꯣ ꯏꯅꯝꯃ ꯆꯠꯂꯦꯍꯦ ꯆꯠꯈ꯭ꯔꯣ ꯏꯕꯦꯝꯃ ꯅꯪꯇ ꯁꯤꯡꯖꯨ ꯀꯣꯛꯄꯥꯛ ꯑꯆꯧꯕ ꯑꯃ ꯁꯨꯕꯕꯨ ꯃꯥꯅ ꯂꯣꯏꯅ ꯆꯥꯊꯣꯛꯑꯒ ꯆꯠꯈꯤ ꯍꯥꯏꯕ ꯃꯁꯦ ꯍꯣꯔꯦꯟ ꯑꯍꯤꯡꯗ ꯆꯦꯜꯂꯗꯤꯅꯦ ꯑꯣꯟꯊꯣꯛꯅ ꯅꯨꯡꯉꯥꯏꯈ꯭ꯔꯅꯤꯗ ꯑꯌꯤꯡꯕꯤꯅ ꯆꯠꯅ ꯍꯥꯎꯈ꯭ꯔꯦ ꯃꯈꯣꯏꯒꯤ ꯁꯤꯡꯖꯨꯗꯣ ꯄꯨꯛꯀꯁꯦ ꯄꯦꯟꯅ ꯍꯦꯛ ꯆꯥꯊꯣꯔꯛꯑꯦꯗꯅ ꯑꯁꯣꯝꯗꯅ ꯁꯟꯙ꯭ꯌꯥ ꯋꯥꯏꯔꯝ ꯑꯣꯏꯁꯤꯜꯂꯛꯄ ꯐꯥꯎꯕꯗ ꯃꯃꯧ ꯍꯜꯂꯛꯇꯕ ꯑꯗꯨꯗ ꯏꯁꯧ ꯂꯥꯡꯂꯤ ꯂꯩꯍꯧꯗꯣ ꯀꯔꯤ ꯃꯧꯅꯣ ꯈꯪꯗꯦ ꯀꯗꯥꯏꯗꯕꯨ ꯆꯠꯂꯤꯕꯅꯣ ꯌꯥꯆꯪꯂꯛꯂꯕ ꯐꯥꯎꯕ ꯍꯟꯖꯤꯜꯂꯛꯇ꯭ꯔꯤꯁꯦ ꯎꯗ꯭ꯔꯥ ꯃꯁꯦ ꯐꯔꯣꯏꯌꯦ ꯐꯒꯗꯕ ꯑꯣꯏꯔꯕꯗꯤꯅꯦ ꯉꯍꯥꯟꯅ ꯉꯥꯡꯂꯤ ꯁꯛꯂꯤ ꯃꯌꯥꯝꯗꯨꯗꯅꯦ ꯐꯕ ꯌꯥꯔꯕꯅꯤ ꯐꯔꯔꯣꯏꯒꯦꯅ ꯐꯠꯇ꯭ꯔꯕꯅꯦ ꯕꯁꯦ ꯇꯥꯅꯤꯡꯗꯦꯀꯣ ꯃꯃꯥ ꯀꯅꯥꯗꯅꯣ ꯅꯪꯅ ꯏꯁꯧ ꯂꯥꯡꯂꯤꯕꯗꯨꯕꯣ ꯉꯁꯥꯏꯗꯒꯤ ꯉꯥꯡꯂꯤꯕ ꯑꯗꯨꯕꯨ ꯅꯃꯧ ꯅꯨꯄꯤ ꯂꯝ ꯍꯪꯗꯣꯡꯗꯨꯅ ꯇꯥꯔꯝꯒꯗ꯭ꯔꯣ ꯑꯇꯥꯕ ꯑꯩ ꯑꯣꯏꯅ ꯅꯥꯁꯦ ꯄꯪꯗꯧꯔꯤꯅꯦ ꯍꯣ ꯄꯪꯗ꯭ꯔꯤꯀꯥꯟꯗꯨꯗ ꯏꯃꯨꯡꯗ ꯑꯣꯏꯅ ꯊꯨꯅ ꯆꯪꯕꯤꯍꯧꯔꯣ ꯏꯁꯧꯁꯦ ꯄꯦꯟꯅ ꯑꯃꯨꯛꯇ ꯂꯥꯡꯖꯈꯤꯒꯦ ꯍꯣ ꯂꯥꯡꯖꯔꯣ ꯄꯦꯟꯅ ꯍꯦꯛ ꯂꯥꯡꯉꯨ ꯀꯩꯗꯧꯖꯔꯨꯅꯦꯒꯦ ꯑꯁꯤ ꯍꯥꯏꯔꯝꯗꯨꯅ ꯊꯣꯏꯕ ꯑꯗꯨꯁꯨ ꯏꯃꯨꯡꯗ ꯆꯪꯈꯤꯔꯝꯃꯤ ꯇꯥꯟꯖꯥꯗꯨꯗ ꯑꯌꯤꯡꯕꯤ ꯑꯗꯨ ꯊꯣꯡꯒꯥꯜꯂꯣꯝꯗꯒꯤ ꯆꯪꯉꯛꯏ ꯑꯗꯨꯒ ꯏꯁꯧꯒꯁꯨ ꯂꯥꯡꯁꯤꯜꯂꯤ ꯌꯥꯆꯪꯂꯛꯑꯦ ꯈꯪꯉꯗꯤ ꯐꯤꯁꯤꯡꯁꯦ ꯂꯧꯁꯤꯟꯕꯤꯕ ꯌꯥꯏ ꯍꯥꯏꯕꯅꯤꯗ ꯌꯨꯝꯁꯤꯗ ꯂꯩꯔꯤꯕ ꯃꯤꯁꯤꯡꯁꯦ ꯃꯇꯦꯡ ꯄꯥꯡꯕꯤꯅꯕ ꯑꯃꯠꯇ ꯍꯦꯛ ꯂꯩꯇꯦ ꯑꯩ ꯊꯕꯛ ꯆꯠꯊꯣꯛꯈ꯭ꯔꯦ ꯈꯪꯉꯗꯤ ꯂꯧꯁꯤꯟꯕꯤꯔꯝꯕ ꯌꯥꯏ ꯍꯥꯏꯕꯅꯤꯗ ꯉꯥꯡꯊꯣꯔꯛꯄꯗꯅ ꯃꯔꯣꯜ ꯑꯃ ꯑꯐꯕ ꯁꯥꯈꯤꯕꯁꯤꯅ ꯍꯩ ꯀꯥꯏ ꯆꯠꯂꯨꯏ ꯅꯪ ꯑꯩꯅ ꯆꯠꯅꯤꯡꯕ ꯃꯐꯝꯗ ꯆꯠꯄꯗ ꯀꯅꯥꯅ ꯊꯤꯡꯗꯧꯔꯤꯒꯦ ꯀꯅꯥꯅꯣ ꯃꯊꯧ ꯏꯔꯩ ꯂꯩꯇꯅ ꯍꯪꯉꯛꯏꯁꯤꯕꯣ ꯍꯩꯃꯧ ꯅꯪ ꯑꯗꯨꯒꯤ ꯎꯁꯤꯠꯇꯕ ꯃꯑꯣꯡꯗꯣ ꯑꯩꯅ ꯇꯧꯅꯨ ꯍꯥꯏꯗ꯭ꯔꯣ ꯅꯪꯅ ꯑꯁꯨꯛ ꯌꯥꯝꯅ ꯉꯥꯡ ꯁꯛꯄꯁꯤꯗ ꯂꯧꯗ꯭ꯔꯤꯕꯁꯤꯕꯨ ꯀꯔꯤꯒꯤꯅꯣ ꯀꯨꯁꯤꯅꯤ ꯑꯗꯣ ꯑꯩꯒꯤ ꯀꯨꯁꯤ ꯈꯪꯉꯕ ꯂꯧꯅꯤꯡꯉ ꯂꯧꯅꯤ ꯂꯧꯅꯤꯡꯗ꯭ꯔꯒ ꯇꯣꯛꯀꯅꯤ ꯀꯌꯥꯗ ꯎꯁꯤꯠꯇ꯭ꯔꯤꯕꯅꯣ ꯌꯦꯡꯉꯨꯅꯦꯁꯦ ꯅꯪꯒꯤ ꯑꯗꯨꯒꯤ ꯂꯤꯆꯠꯇꯨꯗꯅꯦ ꯑꯩꯅ ꯊꯤꯅ ꯉꯥꯡꯉꯤꯗꯣ ꯉꯥꯡꯉꯁꯨ ꯏꯀꯥꯏꯕ ꯈꯪꯗꯦꯅꯦ ꯅꯪꯗꯤ ꯃꯥꯏꯗꯣ ꯅꯤꯡꯗ ꯄꯥꯜꯂꯕꯅꯤꯅ ꯍꯣ ꯄꯥꯅꯤꯡꯉꯒ ꯄꯥꯅꯤꯡꯗ꯭ꯔꯒ ꯇꯣꯛꯀꯅꯤ ꯅꯊꯧ ꯂꯩꯇꯦ ꯏꯀꯨꯁꯤ ꯍꯩ ꯑꯌꯤꯡꯕꯤꯌꯥ ꯀꯅꯥꯅꯣ ꯈꯪꯗ꯭ꯔꯦꯅꯦ ꯅꯪ ꯑꯩꯁꯦ ꯅꯪꯒꯤ ꯅꯄꯨꯔꯣꯏꯕꯕꯨ ꯄꯣꯛꯂꯤꯕ ꯃꯃꯥꯅꯤ ꯑꯩꯁꯦ ꯃꯅꯦ ꯃꯀꯨ ꯃꯄꯨꯔꯣꯏꯕ ꯑꯃꯗ ꯀꯔꯝꯕ ꯋꯥꯍꯩ ꯋꯥꯇꯥ ꯉꯥꯡꯒꯅꯤ ꯍꯥꯏꯅ ꯇꯥꯛꯄꯤꯔꯛꯇꯕ꯭ꯔꯅꯦꯍꯦ ꯅꯃꯥ ꯅꯄꯥꯗꯨꯅ ꯉꯍꯥꯟꯈꯩ ꯀꯔꯤ ꯇꯧꯔꯣꯏꯗꯣꯏꯅꯣ ꯈꯟꯗꯣꯛꯇꯨꯅ ꯐꯥꯊꯗꯨꯅ ꯂꯩꯔꯝꯕ ꯂꯩꯍꯥꯎ ꯑꯗꯨ ꯉꯁꯤꯗꯤ ꯁꯥꯎꯕꯅ ꯈꯝ ꯊꯦꯡꯈ꯭ꯔꯦ ꯑꯌꯤꯡꯕꯤꯁꯨ ꯃꯃꯥ ꯃꯄꯥ ꯄꯜꯂꯛꯄ ꯑꯗꯨꯗ ꯁꯥꯎꯅ ꯀꯔꯤ ꯍꯅꯨꯕꯤ ꯅꯪꯅꯁꯨ ꯑꯩꯒꯤ ꯏꯃꯥ ꯏꯄꯥꯒ ꯄꯟꯕ ꯁꯥꯖꯔꯗꯅ ꯈꯪꯅꯦꯕ ꯅꯪ ꯅꯁꯝꯗꯣ ꯐꯣꯏꯗꯠꯀꯦꯕ ꯍꯦꯔꯥ ꯑꯉꯥꯡ ꯅꯪꯅꯁꯨ ꯑꯩꯉꯣꯟꯗ ꯎꯁꯤꯠꯇꯕ ꯁꯥꯗꯅ ꯈꯪꯅꯤꯗꯅ ꯅꯪ ꯑꯁꯤ ꯍꯥꯏꯗꯨꯅ ꯂꯩꯍꯥꯎꯁꯨ ꯏꯜꯂꯤꯕ ꯐꯤ ꯑꯗꯨ ꯈ꯭ꯋꯥꯡꯁꯦꯠ ꯁꯦꯠꯆꯤꯟꯗꯨꯅ ꯃꯈꯣꯏ ꯑꯅꯤ ꯑꯗꯨ ꯍꯦꯛꯇ ꯁꯝꯐꯣꯏꯗꯠꯅꯔꯝꯃꯤ ꯊꯣꯏꯕꯁꯨ ꯃꯄꯥꯟꯗ ꯀꯟꯅ ꯂꯥꯎꯅꯔꯤꯕꯗꯨ ꯇꯣꯛꯅꯕ ꯍꯥꯏꯒꯦ ꯍꯥꯏꯅ ꯊꯣꯛꯂꯛꯄꯅꯤ ꯑꯗꯨꯕꯨ ꯈꯠꯅꯗꯨꯅ ꯂꯩꯔꯝꯕ ꯑꯗꯨꯗ ꯐꯅ ꯀꯟꯅ ꯈꯥꯝꯅꯕ ꯍꯣꯠꯅꯩ ꯍꯩꯃꯧ ꯃꯃꯥ ꯇꯣꯛꯑꯣ ꯌꯥꯔꯤꯅꯦ ꯅꯣꯏꯕꯣ ꯂꯩꯀꯥꯏ ꯀꯨꯝꯍꯩ ꯑꯣꯏꯔꯦ ꯍꯥꯏꯕꯅꯤꯅꯦ ꯍꯩ ꯇꯣꯛꯑꯣ ꯍꯥꯏꯕꯅꯤꯅꯦ ꯅꯈꯣꯏꯕꯣ ꯊꯣꯏꯕ ꯀꯥꯟꯅꯔꯔꯣꯏ ꯈꯟꯅ ꯁꯨꯃꯥꯡꯗ ꯏꯁꯤꯡ ꯌꯥꯎꯕ ꯕꯥꯇꯤꯜ ꯑꯃ ꯂꯩꯔꯤꯕ ꯑꯗꯨ ꯂꯧꯗꯨꯅ ꯃꯀꯣꯛ ꯑꯗꯨꯗ ꯖꯣꯔꯣ ꯍꯦꯛꯇ ꯍꯩꯖꯤꯜꯂꯤ ꯉꯁꯥꯏꯗꯒꯤ ꯎꯅꯞꯄꯤꯒꯨꯝ ꯅꯞꯇꯨꯅ ꯂꯩꯅꯔꯝꯕ ꯑꯅꯤ ꯑꯗꯣ ꯊꯥꯗꯣꯛꯅꯔꯛꯏ ꯇꯥꯟꯖꯥ ꯑꯗꯨꯗ ꯈꯣꯏꯃꯨꯁꯨ ꯊꯕꯛ ꯁꯨꯕ ꯂꯣꯏꯕ ꯅꯨꯃꯤꯠ ꯑꯣꯏꯕꯅ ꯈꯔ ꯉꯟꯅ ꯊꯕꯛ ꯍꯜꯂꯛꯂꯝꯃꯤ ꯃꯥꯅ ꯍꯜꯂꯛꯄꯗ ꯇꯧꯔꯝꯂꯤꯕ ꯃꯇꯧ ꯑꯗꯨꯗ ꯑꯌꯤꯡꯕꯤ ꯀꯩ ꯇꯧꯕ ꯌꯥꯎꯔꯒꯦ ꯑꯌꯤꯡꯕꯤ ꯑꯗꯨ ꯀꯞꯁꯤꯟꯅꯔꯛꯏ ꯃꯣꯏꯗꯥꯆꯧ ꯏꯃꯥꯒ ꯄꯥꯕꯒ ꯆꯪꯗꯅ ꯑꯩꯕꯨ ꯐꯨꯔꯤꯕꯅꯦ ꯌꯦꯡꯉꯣ ꯏꯃꯥ ꯑꯩꯈꯣꯏ ꯑꯅꯤ ꯈꯠꯅꯕꯗ ꯄꯥꯕꯅ ꯈꯥꯝꯕ ꯁꯥꯔꯒ ꯑꯩꯉꯣꯟꯗ ꯈꯨꯄꯥꯛꯅ ꯊꯥꯔꯤꯅꯤꯅꯦ ꯏꯃꯧ ꯏꯕꯦꯝꯃ ꯀꯔꯤꯅꯣ ꯅꯪꯅ ꯏꯆꯥ ꯅꯨꯄꯥꯗ ꯉꯥꯡꯂꯤꯕ ꯃꯌꯥꯝ ꯑꯗꯣ ꯑꯗꯨꯒꯨꯝꯕ ꯅꯆꯤꯟ ꯊꯤꯕꯗꯣ ꯈꯛ ꯉꯥꯡꯒꯅꯨ ꯑꯆꯧꯕ ꯅꯪ ꯅꯨꯄꯤ ꯃꯋꯥ ꯂꯧꯒꯅꯨꯀꯣ ꯈꯣꯏꯃꯨꯁꯨ ꯃꯄꯥꯕꯨꯡꯒꯤ ꯃꯔꯧ ꯂꯩꯅ ꯍꯥꯏꯔꯛꯂꯤꯕ ꯋꯥ ꯑꯗꯨ ꯃꯍꯥꯛꯁꯨ ꯈꯪꯏ ꯀꯩꯅꯣ ꯄꯥꯕ ꯅꯆꯥ ꯅꯨꯄꯥꯁꯤꯗ ꯑꯃꯨꯛ ꯍꯤꯒꯥꯏ ꯋꯥ ꯀꯝꯁꯤꯜꯂꯤꯗꯣ ꯍꯩꯃꯧ ꯅꯪꯅꯦ ꯅꯀꯨꯗ ꯑꯣꯏꯗꯕ ꯋꯥꯗꯣ ꯈꯛ ꯉꯥꯡꯒꯅꯨ ꯌꯥꯔꯤꯃ ꯇꯨꯃꯤꯟꯅ ꯂꯩꯕꯤꯌꯨ ꯑꯃꯨꯛ ꯃꯥꯒꯤ ꯂꯣꯏꯅꯕꯤꯗ ꯑꯣꯟꯁꯤꯟꯗꯨꯅ ꯑꯌꯤꯡꯕꯤ ꯅꯪꯉꯣꯟꯗ ꯄꯥꯕꯅ ꯈꯨꯄꯥꯛꯅ ꯊꯥꯏ ꯍꯥꯏꯕ ꯅꯠꯇ꯭ꯔꯣ ꯀꯔꯝꯕ ꯅꯥꯀꯟꯗꯅꯣ ꯄꯥꯕꯅ ꯊꯥꯔꯤꯗꯣ ꯇꯨ ꯑꯣꯏ ꯊꯪꯕ ꯅꯥꯀꯟꯁꯤꯗꯅꯦꯕ ꯉꯥꯡꯒꯤꯁꯦ ꯌꯦꯡꯉꯣ ꯑꯣ ꯑꯗꯨꯗꯤ ꯃꯄꯨꯡ ꯐꯥꯅꯕ ꯑꯩꯅ ꯑꯃꯨꯛ ꯊꯥꯍꯧꯗꯕ ꯑꯗꯨꯗ ꯊꯥꯕ ꯇꯥꯔꯦꯗꯅ ꯑꯁꯤ ꯍꯥꯏꯗꯨꯅ ꯁꯥꯐꯨ ꯀꯟꯅ ꯅꯨꯖꯥꯒꯤ ꯊꯣꯠꯂꯕ ꯃꯥꯏꯊꯣꯡ ꯑꯗꯨꯗ ꯂꯤꯒꯨꯝ ꯀꯜꯂꯕ ꯃꯈꯨꯠ ꯈꯨꯆꯥꯎ ꯑꯗꯨ ꯌꯦꯠꯀꯤ ꯅꯥꯀꯟ ꯅꯥꯝ ꯑꯗꯨꯗ ꯊꯥꯖꯤꯜꯂꯤ ꯑꯩꯍꯩꯃ ꯀꯩꯅꯣ ꯑꯗꯨ ꯀꯟꯅ ꯈꯨꯄꯥꯛꯅ ꯊꯥꯔꯛꯏꯗꯨꯕꯣ ꯅꯪꯕꯨ ꯉꯥꯎꯔꯕꯣ ꯈꯣꯏꯃꯨ ꯋꯥ ꯀꯔꯤ ꯑꯃꯠꯇ ꯍꯥꯏꯗꯦ ꯃꯅꯤꯡꯗꯒꯤ ꯆꯥꯛ ꯊꯣꯡꯅꯕ ꯁꯥꯔꯤꯕ ꯁꯟꯊꯤ ꯆꯩ ꯑꯗꯨ ꯂꯧꯗꯨꯅ ꯑꯌꯤꯡꯕꯤꯕꯨ ꯐꯨꯊꯔꯛꯏ ꯃꯇꯨꯡ ꯃꯅꯥꯎ ꯇꯧꯈꯤꯗ꯭ꯔꯥ ꯍꯥ ꯅꯆꯤꯟ ꯊꯤꯕ ꯉꯥꯡꯕ ꯑꯣꯏꯕ ꯁꯤꯔꯦ ꯃꯣꯏꯇꯥꯆꯧ ꯑꯩ ꯃꯇꯨꯡ ꯃꯅꯥꯎ ꯇꯧꯖꯔꯣꯏꯕ ꯐꯨꯕ ꯊꯥꯃꯨꯛꯇ ꯂꯦꯞꯄꯤꯌꯣꯕ ꯆꯩꯗꯣ ꯑꯝꯇ ꯊꯝꯃꯣꯕ ꯑꯩ
ꯑꯩꯅ ꯍꯥꯕꯅ ꯈꯥꯡꯕ ꯉꯝꯗ꯭ꯔꯦꯕ ꯅꯨꯄꯥ ꯑꯩ ꯂꯥꯜꯂꯦꯕ ꯏꯃꯥ ꯄꯥꯕ ꯅꯃꯧ ꯂꯥꯟꯖꯔꯦ ꯅꯆꯥꯅꯨꯄꯥꯁꯦ ꯑꯃꯨꯛꯇ ꯈꯥꯝꯕꯤꯌꯣꯕ ꯑꯩ ꯃꯇꯧ ꯃꯅꯥꯎ ꯇꯧꯖꯔꯔꯣꯏꯕ ꯏꯃꯥ ꯉꯁꯥꯏꯗꯒꯤ ꯈꯪꯁꯅꯨ ꯃꯇꯥꯒꯨꯝ ꯈꯥꯝꯗꯣꯛꯇꯅ ꯂꯩꯔꯝꯕ ꯂꯩꯍꯥꯎ ꯑꯗꯨ ꯃꯆꯥꯅꯨꯄꯥꯕꯨ ꯈꯥꯝꯗꯣꯔꯛꯏ ꯑꯆꯧꯕ ꯇꯣꯛꯑꯁꯦ ꯏꯃꯧꯁꯦ ꯁꯤꯕ ꯇꯥꯔꯦ ꯐꯨꯕꯗꯨ ꯂꯦꯞꯄꯣ ꯏꯃꯥ ꯃꯁꯤ ꯌꯥꯝꯅ ꯐꯠꯇꯕ ꯃꯧꯅꯦ ꯏꯄꯥꯒꯤ ꯈꯣꯏꯃꯨ ꯐꯨꯕꯗ ꯂꯦꯞꯄꯣ ꯌꯥꯔꯦ ꯏꯃꯧꯁꯦ ꯅꯥꯕꯅ ꯂꯣꯏꯔꯝꯃꯅꯤ ꯈꯣꯏꯃꯨꯁꯨ ꯃꯄꯥꯅ ꯈꯥꯝꯂꯛꯄ ꯑꯗꯨꯗ ꯐꯨꯕ ꯑꯗꯨ ꯂꯦꯞꯄꯝꯃꯤ ꯊꯣꯏꯕ ꯋꯥ ꯃꯈꯥ ꯇꯥꯔꯛꯏ ꯏꯃꯧ ꯏꯕꯦꯝꯃ ꯅꯍꯥꯛꯅ ꯒ꯭ꯌꯥꯟ ꯇꯥꯔꯝꯃꯒꯕꯨ ꯑꯁꯨꯝꯅ ꯇꯧꯔꯝꯒꯗ꯭ꯔꯅꯦ ꯅꯅꯦꯝꯒ ꯏꯀꯨꯒꯅ ꯅꯪꯉꯣꯟꯗ ꯉꯥꯡꯂꯤꯕ ꯃꯌꯥꯝ ꯑꯗꯣ ꯅꯪꯕꯨ ꯅꯨꯡꯁꯤꯗꯕꯒꯤ ꯅꯠꯇꯦ ꯅꯪꯕꯨ ꯐꯍꯟꯅꯤꯡꯗꯅ ꯍꯥꯏꯔꯤꯕꯅꯤꯅꯦ ꯑꯌꯦꯡꯕꯤ ꯃꯀꯨꯒꯤ ꯃꯈꯣꯡ ꯁꯣꯛꯇꯨꯅ ꯄꯥꯕ ꯑꯄꯪꯕꯤ ꯅꯃꯧꯕꯨ ꯑꯃꯨꯛꯇ ꯉꯥꯛꯄꯤꯌꯨ ꯅꯃꯧꯅ ꯑꯄꯪꯕꯤ ꯑꯣꯏꯔꯨꯕꯅ ꯉꯁꯤꯗꯤ ꯄꯥꯕ ꯍꯣꯏꯁꯨ ꯆꯣꯞꯄ ꯅꯪꯍꯜꯂꯦ ꯃꯇꯨꯡ ꯃꯅꯥꯎ ꯅꯃꯧ ꯇꯧꯖꯔꯔꯣꯏꯌꯦ ꯅꯃꯧꯕꯨ ꯑꯃꯨꯛꯇ ꯉꯥꯛꯄꯤꯌꯨꯀꯣ ꯄꯥꯕ ꯍꯧꯒꯠꯂꯣ ꯍꯧꯒꯠꯂꯣ ꯏꯀꯨꯅ ꯏꯃꯧꯕꯨ ꯉꯥꯛꯄꯤꯔꯕꯅꯤ ꯉꯁꯤꯗꯒꯤ ꯃꯅꯦꯝ ꯃꯀꯨ ꯃꯄꯨꯔꯣꯏꯕꯒꯤ ꯁꯦꯕꯥ ꯅꯤꯡꯊꯤꯅ ꯇꯧꯕ ꯑꯣꯏꯗꯨꯅ ꯌꯨꯝꯒꯤ ꯌꯨꯝꯕꯨꯔꯦꯝꯕꯤ ꯑꯃꯒꯨꯝ ꯂꯩꯕ ꯉꯝꯕ ꯑꯣꯏꯌꯨꯀꯣ ꯏꯃꯧꯁꯤꯗꯤ ꯑꯃꯨꯛ ꯃꯅꯦꯝꯗ ꯈꯨꯔꯨꯝꯗꯨꯅ ꯏꯃꯥ ꯅꯃꯧꯕꯨ ꯅꯆꯥ ꯅꯤꯡꯉꯣꯜꯅꯤ ꯈꯟꯅ ꯑꯃꯨꯛꯇ ꯉꯥꯛꯄꯤꯌꯨ ꯅꯃꯧꯅ ꯍꯥꯏꯔꯣꯏꯗꯕ ꯋꯥ ꯀꯌꯥ ꯍꯥꯏꯈ꯭ꯔꯕꯁꯨ ꯉꯥꯛꯄꯤꯌꯨ ꯉꯁꯤꯗꯒꯤ ꯏꯅꯦꯝ ꯏꯀꯨꯅ ꯇꯥꯛꯄ ꯉꯥꯡꯕꯗ ꯅꯃꯧꯆꯤꯟ ꯈꯨꯝꯖꯔꯔꯣꯏꯌꯦ ꯏꯃꯥ ꯌꯥꯔꯦ ꯌꯥꯔꯦ ꯏꯃꯥꯅꯦ ꯏꯃꯧꯗꯣ ꯁꯥꯎꯅꯤꯡꯕ ꯀꯔꯤꯁꯨ ꯂꯩꯇꯦ ꯆꯤꯟꯗ ꯄꯪꯈꯥꯏꯗ ꯍꯥꯏꯖꯔꯕꯁꯨ ꯏꯃꯧꯕꯨꯗꯤ ꯑꯗꯨꯝ ꯅꯨꯡꯁꯤꯌꯦ ꯉꯁꯤꯗꯒꯤ ꯒ꯭ꯌꯥꯟ ꯇꯥꯗꯨꯅ ꯑꯐꯕꯤ ꯃꯧ ꯑꯃ ꯍꯥꯏꯕꯗꯣ ꯑꯣꯏꯕ ꯉꯝꯕ ꯑꯣꯏꯌꯨ ꯅꯨꯡꯉꯥꯏꯔꯦ ꯅꯨꯡꯉꯥꯏꯔꯦ ꯏꯃꯧꯅ ꯒ꯭ꯌꯥꯟ ꯇꯥꯔꯛꯄꯁꯦ ꯏꯀꯨ ꯄꯦꯜꯂꯦ ꯉꯁꯤꯗꯤ ꯏꯃꯧꯒꯤ ꯈꯨꯠ ꯌꯦꯡꯕ ꯑꯣꯏꯅ ꯉꯥ ꯊꯣꯡꯕ ꯑꯗꯨꯝ ꯆꯥꯊꯣꯛꯁꯤ ꯏꯀꯨ ꯀꯩꯊꯦꯜꯗꯒꯤ ꯉꯥ ꯑꯆꯧꯕ ꯑꯃ ꯂꯩꯔꯨꯈꯤꯒେ ꯍꯩ ꯃꯃꯥ ꯃꯔꯣꯏ ꯃꯄꯥꯡꯒꯗꯨ ꯁꯦꯝꯃꯝꯃꯣꯀꯣ ꯍꯣꯏ ꯍꯣꯏ ꯉꯥꯗꯣ ꯈꯔ ꯑꯆꯧꯕ ꯑꯣꯏꯅ ꯂꯩꯕꯤꯔꯛꯎꯀꯣ ꯑꯁꯨꯝꯅ ꯑꯌꯤꯡꯕꯤ ꯈꯣꯏꯃꯨꯒꯤ ꯆꯩꯐꯨ ꯑꯃꯗ ꯒ꯭ꯌꯥꯟ ꯇꯥꯔꯛꯇꯨꯅ ꯍꯥꯟꯅꯒꯨꯝ ꯇꯟꯕ ꯑꯗꯨꯁꯨ ꯇꯟꯈꯤꯗ꯭ꯔꯦ ꯃꯅꯦꯝ ꯃꯀꯨꯗ ꯆꯤꯟ ꯈꯨꯝꯕ ꯑꯗꯨꯁꯨ ꯇꯧꯈꯤꯗ꯭ꯔꯦ ꯃꯅꯦꯝ ꯃꯀꯨ ꯑꯃꯗꯤ ꯃꯄꯨꯔꯣꯏꯕꯒꯤ ꯁꯦꯕꯥ ꯇꯧꯗꯨꯅ ꯌꯨꯝꯒꯤ ꯑꯁꯦꯡꯕ ꯌꯨꯝꯕꯨꯔꯦꯝꯕꯤ ꯑꯣꯏꯗꯨꯅ ꯑꯋꯥꯠ ꯑꯄꯥ ꯂꯩꯇ ꯅꯨꯡꯉꯥꯏ ꯌꯥꯏꯐꯅ ꯄꯥꯟꯈꯤꯔꯝꯃꯤ